오자 그냥 ꯑꯩꯈꯣꯏꯒꯤꯗꯤ ꯑꯣꯖꯥ ꯒꯨꯔꯨꯅꯤ ꯑꯩꯈꯣꯏ ꯉꯁꯤꯐꯥꯎ ꯂꯩꯕꯥꯛꯀꯤ ꯏꯁꯨ ꯃꯌꯥꯝꯁꯤꯗ ꯑꯗꯨꯝ ꯃꯃꯥꯡ ꯊꯥꯅ ꯉꯥꯡꯕꯤꯗꯅ ꯑꯩꯈꯣꯏꯗ ꯇꯥꯛꯄꯤꯗꯅ ꯂꯥꯛꯑꯒ ꯍꯟꯗꯛꯀꯤ ꯏꯁꯨꯁꯤꯗꯁꯨ ꯂꯝ ꯂꯝꯗ ꯆꯠꯂꯒ ꯑꯣꯖꯥꯅ ꯃꯌꯥꯝꯗ ꯋꯥꯈꯜ ꯇꯥꯍꯟꯕꯒꯤ ꯑꯗꯨꯗ ꯑꯃꯗꯤ ꯑꯩꯈꯣꯏꯒꯤ ꯂꯩꯕꯥꯛꯁꯤꯗ ꯑꯆꯧꯕ ꯑꯣꯖꯥꯅ ꯄꯤꯕ ꯀꯣꯟꯇ꯭ꯔꯤꯕ꯭ꯌꯨꯁꯟꯁꯤꯕꯨ ꯑꯩꯈꯣꯏ ꯏꯀꯥꯏ ꯈꯨꯝꯅꯕ ꯄꯤꯊꯣꯛꯑꯦꯅ ꯍꯥꯏꯕꯒꯤ ꯋꯥꯈꯜ ꯂꯥꯛꯆꯕꯅꯤ ꯑꯣꯖꯥꯒꯤ ꯌꯥꯝ ꯅꯨꯡꯉꯥꯏꯗꯤ ꯀꯩꯅꯣꯗ ꯑꯩꯈꯣꯏꯒꯤ ꯀꯥꯏꯀꯨꯁꯦ ꯑꯩꯒꯗꯤ ꯌꯥꯝ ꯁꯥꯡꯅ ꯅꯛꯅꯁꯨ ꯇꯤꯟꯅꯖꯔꯛꯄ ꯑꯗ ꯃꯉꯣꯟꯗ ꯃꯌꯥꯝꯗꯒꯤ ꯈꯔ ꯇꯣꯞ ꯇꯣꯞꯄ ꯊꯃꯣꯏꯒꯤ ꯄꯣꯠ ꯌꯥꯝ ꯌꯥꯎꯋꯦ ꯑꯦꯖ ꯑꯦ ꯑꯦꯛꯇꯔꯗꯁꯨ ꯐꯥꯎꯏ ꯃꯌꯥꯝꯒꯤ ꯊꯕꯛ ꯇꯧꯕꯁꯨ ꯌꯥꯝꯅ ꯁꯤꯡꯊꯥꯅꯤꯡꯉꯥꯏ ꯑꯣꯏꯕ ꯃꯌꯥꯝ ꯑꯃ ꯇꯧꯏ ꯑꯦꯅꯤ ꯃꯥꯒꯤ ꯃꯪꯒꯣꯜ ꯑꯣꯏꯌꯨ ꯑꯣꯜ ꯗ ꯕꯦꯁ ꯍꯥꯏꯅ ꯑꯩꯒꯤ ꯃꯥꯏꯀꯩꯗꯒꯤ ꯄꯤꯖꯔꯤ